ꯃꯃꯤ ꯇꯤꯚꯤꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗ ꯍꯦꯔꯣꯖꯤꯠ ꯄꯨꯈ꯭ꯔꯝꯕꯝꯅ ꯏꯀꯣꯛ ꯅꯣꯟꯅ ꯈꯨꯔꯨꯝꯖꯔꯤ꯫ ꯄꯥꯊꯣꯛꯆꯔꯤ ꯑꯩꯒꯤ ꯋꯥꯔꯤ ꯃꯆꯥ, ꯋꯥꯔꯤ ꯃꯈꯥ, ꯍꯌꯦꯡ ꯋꯥꯀꯤꯡꯗ꯫ ꯅꯨꯃꯤꯠꯇꯨ ꯅꯨꯡꯇꯤꯒꯤ ꯃꯇꯧꯒꯨꯝ ꯑꯌꯨꯛ ꯉꯟꯅ ꯋꯥꯀꯤꯡ ꯆꯠꯇꯨꯅ ꯀꯦꯇꯨꯀꯤ ꯍꯣꯇꯦꯜꯗ ꯆꯥ ꯍꯦꯛ ꯍꯦꯛ ꯊꯛꯆꯕꯅꯤ ꯇꯣꯝꯆꯧ꯫ ꯉꯁꯤꯗꯤ ꯀꯦꯇꯨꯀꯤꯒꯤ ꯍꯣꯇꯦꯜ ꯂꯩꯔꯝꯗ꯭ꯔꯦ, ꯑꯇꯦꯛ ꯑꯀꯥꯏ ꯈꯔ ꯇꯥꯔꯝꯕ ꯅꯠꯇꯅ꯫ ꯃꯥ ꯃꯊꯟꯇꯒꯤ ꯊꯨꯗꯦꯛꯂꯝꯕꯅꯤ, ꯑꯇꯩ ꯑꯇꯩꯒꯤꯗꯤ ꯀꯔꯤꯁꯨ ꯇꯧꯗꯦ꯫ ꯃꯁꯤꯒꯤ ꯃꯔꯝ ꯑꯃꯗꯤ ꯂꯩꯔꯝꯒꯅꯤ ꯈꯪꯅꯤꯡꯕꯅ, ꯍꯪꯅꯤꯡꯕꯅ ꯈꯣꯔꯣ ꯈꯣꯔꯣ ꯈꯣꯠꯂꯤ ꯇꯣꯝꯆꯧ꯫ ꯇꯥꯟ ꯆꯥꯅ ꯋꯥꯀꯤꯡ ꯊꯣꯛꯂꯛꯂꯤꯕ ꯕꯣꯌꯥꯏꯗ ꯍꯪꯉꯤ, "ꯀꯔꯤ ꯇꯧꯔꯦ ꯀꯦꯇꯨꯀꯤꯒꯤ ꯍꯣꯇꯦꯜ ꯁꯤꯗꯣꯛꯂꯕꯗꯤ ꯕꯣꯌꯥꯏ?" "ꯇꯥꯗ ꯉꯔꯥꯡ ꯅꯨꯃꯤꯗꯥꯡ ꯋꯥꯏꯔꯝꯗꯨ ꯅꯤꯁꯥꯕꯟꯒꯤ ꯁꯦꯀ꯭ꯔꯦꯇꯔꯤ ꯃꯦꯝꯆꯧꯕꯤꯒꯤ ꯃꯆꯥꯅꯨꯄꯥ ꯑꯇꯣꯝꯕꯗꯨ ꯏꯅꯦ ꯀꯦꯇꯨꯀꯤꯒꯤ ꯆꯥ ꯊꯛꯂꯨꯕꯗꯒꯤ ꯍꯣꯇꯦꯜ ꯃꯅꯨꯡꯗ ꯑꯗꯨꯝ ꯇꯨꯝꯊꯈꯤꯕꯗꯒꯤ ꯍꯧꯒꯠꯂꯛꯇ꯭ꯔꯦ꯫ ꯑꯗꯨꯗ ꯁꯦꯀ꯭ꯔꯦꯇꯔꯤꯒꯤ ꯏꯃꯨꯡ ꯃꯅꯨꯡꯅ ꯁꯥꯎꯗꯨꯅ ꯊꯨꯗꯦꯛꯄꯅꯤ꯫" "ꯏꯍꯦ, ꯑꯩꯁꯨ ꯃꯔꯛ ꯃꯔꯛꯇ ꯍꯦꯛ ꯍꯦꯛ ꯊꯦꯡꯅꯩ꯫ ꯃꯦꯝꯆꯧꯕꯤꯒꯤ ꯃꯆꯥꯗꯨ ꯃꯌꯥꯡ ꯏꯀꯪ ꯀꯪꯂꯗꯅ ꯍꯣꯇꯦꯜꯗꯨꯗ ꯅꯨꯃꯤꯗꯥꯡ ꯋꯥꯏꯔꯝ ꯍꯦꯛ ꯍꯦꯛ ꯃꯃꯥꯟꯅꯕ ꯑꯍꯨꯝ ꯃꯔꯤꯒ ꯂꯣꯏꯅꯅ ꯆꯉꯥꯡ ꯊꯛꯂꯒ ꯎꯏꯕ꯫ ꯃꯔꯝ ꯍꯪꯂꯨꯕꯗꯗꯤ ꯑꯌꯨꯛ ꯉꯟꯇꯥ ꯇꯨꯏꯁꯟ ꯆꯠꯄꯒꯤꯅꯤ, ꯍꯧꯖꯤꯛꯁꯨ ꯇꯨꯏꯁꯟ ꯍꯜꯂꯛꯄꯒꯤ ꯄꯣꯊꯥꯔꯤꯕꯅꯤ, ꯑꯁꯨꯝꯅ ꯈꯨꯝꯂꯛꯈꯤꯕ ꯀꯌꯥꯁꯨ ꯌꯥꯎꯈꯤ꯫ ꯀꯥꯟꯅꯗꯦ ꯕꯣꯌꯥꯏ, ꯋꯥꯀꯤꯡꯁꯤ ꯃꯃꯥꯡ ꯂꯩꯀꯥꯏ ꯌꯧꯅ ꯆꯠꯂꯨꯁꯤ, ꯆꯥ ꯊꯛꯇꯅ ꯍꯟꯖꯤꯟꯕ ꯅꯨꯡꯉꯥꯏꯇꯦ꯫ ꯅꯨꯃꯤꯗꯥꯡ ꯋꯥꯏꯔꯝ ꯄ꯭ꯔꯙꯥꯟ ꯃꯨꯅꯥꯟꯗꯨ ꯍꯣꯇꯦꯜꯗꯨꯗ ꯍꯦꯛ ꯍꯦꯛ ꯂꯥꯛꯄꯗꯥꯏꯅꯦ ꯕꯣꯌꯥꯏ? ꯉꯔꯥꯡꯗꯤ ꯂꯥꯛꯇꯕ꯭ꯔꯥ?" "ꯂꯥꯛꯏ ꯇꯥꯗ, ꯀꯔꯤꯒꯤ ꯂꯥꯛꯇꯅꯤ? ꯃꯨꯅꯥꯟꯅꯕꯨ ꯆꯍꯤ ꯈꯔ ꯂꯩꯁꯤꯟꯖꯔꯕꯁꯨ ꯄꯥꯈꯪꯅꯤ꯫ ꯑꯗꯨꯒ ꯀꯔꯤꯒꯤ ꯈꯥꯝꯖꯟꯍꯧꯗ꯭ꯔꯕ꯭ꯔꯥ ꯃꯥꯁꯨ? ꯅꯨꯡꯉꯥꯏꯇꯦ, ꯃꯃꯥ ꯃꯆꯥꯗꯨ ꯍꯣꯇꯦꯜꯗꯨꯅ ꯏꯃꯨꯡ ꯄꯨꯖꯔꯤꯕꯅꯤ꯫ ꯅꯨꯃꯤꯗꯥꯡꯗꯨꯕꯨꯗꯤ ꯇꯨꯃꯤꯟꯅ ꯆꯠꯂꯒ ꯃꯃꯥ ꯃꯆꯥꯕꯨ ꯄꯨꯂꯤꯁꯇꯒꯤ ꯂꯧꯊꯣꯛꯂꯨꯏ ꯄ꯭ꯔꯙꯥꯟ ꯃꯨꯅꯥꯟꯅ꯫" "ꯑꯦ ꯑꯦ, ꯄꯨꯂꯤꯁꯀ ꯌꯧꯈ꯭ꯔꯕꯣ ꯍꯥꯏꯔꯤꯁꯤꯕꯨ ꯕꯣꯌꯥꯏ?" "ꯇꯥꯗ, ꯄꯨꯂꯤꯁꯇꯨ ꯂꯥꯛꯂꯝꯗ꯭ꯔꯕꯗꯤ ꯏꯔꯥꯡ ꯅꯦꯝꯃꯣꯏ, ꯃꯌꯨꯝ ꯃꯩ ꯊꯥꯕꯤꯒꯗꯧꯔꯤꯕꯅꯤ꯫ ꯄꯨꯂꯤꯁꯇꯨꯅ ꯁꯤꯗꯤ ꯆꯥ ꯊꯛꯄꯒꯤ ꯅꯠꯇꯦ, ꯒꯨꯂꯤ ꯆꯥꯕꯒꯤꯅꯤ꯫ ꯅꯍꯥꯟꯁꯨ ꯃꯈꯣꯏ ꯃꯔꯤ ꯃꯉꯥ ꯊꯣꯡꯈꯣꯡꯗ ꯒꯨꯂꯤꯒ ꯀꯣꯟꯅꯅ ꯐꯥꯕꯗ ꯌꯥꯎꯕ ꯑꯉꯥꯡꯗꯨꯅꯤ꯫ ꯑꯁꯨꯝꯅ ꯍꯦꯛ ꯍꯥꯏꯕꯗꯨꯗꯒꯤꯗꯤ ꯃꯥꯒꯤ ꯃꯦꯝꯆꯧꯕꯤꯒꯤ ꯃꯤꯆꯪ ꯁꯪꯒꯨꯗꯨ ꯑꯅꯤ ꯈꯔ ꯃꯥꯡꯈꯤ, ꯑꯍꯨꯝ ꯈꯔ ꯍꯥꯏꯗꯣꯛꯈꯤ, ꯃꯈꯣꯏ ꯏꯃꯨꯡ ꯃꯅꯨꯡꯗ ꯉꯥꯏꯍꯧꯔꯦ꯫" "ꯑꯣ, ꯑꯗꯨꯗꯤ ꯀꯦꯇꯨꯀꯤ ꯂꯥꯟꯗꯦꯅ ꯕꯣꯌꯥꯏ꯫ ꯊꯨꯗꯦꯛꯄꯤꯈ꯭ꯔꯕ ꯍꯣꯇꯦꯜꯗꯨꯒꯤꯗꯤ ꯀꯝꯗꯧꯕ?" "ꯇꯥꯗ ꯋꯥꯕꯤꯔꯨꯅꯨ꯫ ꯄ꯭ꯔꯙꯥꯟ ꯂꯩꯔꯤ, ꯃꯆꯥꯅꯨꯄꯤ ꯂꯩꯔꯤ꯫ ꯏꯅꯦ ꯀꯦꯇꯨꯀꯤꯒꯤ ꯍꯣꯇꯦꯜꯗ ꯍꯣꯇꯦꯜ ꯅꯧꯅ ꯁꯥꯕ ꯁꯥꯗꯕ, ꯃꯆꯥꯅꯨꯄꯤꯅ ꯂꯣꯟꯕ ꯆꯥ ꯅꯨꯡꯇꯤꯒꯤ ꯊꯛꯄ ꯐꯪꯗ꯭ꯔꯕꯁꯨ, ꯄ꯭ꯔꯙꯥꯟꯒꯤ ꯌꯨꯝꯗ ꯅꯣꯡ ꯐꯥꯗꯣꯛꯇꯤ ꯊꯛꯄ ꯐꯪꯂꯅꯤ꯫ ꯀꯨꯏꯔꯔꯣꯏ ꯇꯥꯗ꯫ ꯍꯣꯇꯦꯜꯁꯨ ꯌꯧꯔꯦ ꯇꯥꯗ, ꯆꯥ ꯊꯛꯄꯤꯍꯧꯔꯣ, ꯑꯩꯗꯤ ꯍꯟꯈ꯭ꯔꯒꯦ꯫ ꯃꯍꯥꯎꯗꯤ ꯈꯔ ꯈꯦꯠꯅꯔꯅꯤ꯫" "ꯉꯥꯏꯈꯣꯅꯦ, ꯅꯪꯁꯨ ꯊꯛꯈꯤꯁꯤ, ꯋꯥꯔꯤ ꯃꯈꯥ ꯁꯥꯟꯅꯈꯤꯁꯤ꯫" "ꯇꯥꯗ, ꯑꯩ ꯆꯥ ꯊꯛꯆꯗꯦ꯫ ꯋꯥꯔꯤ ꯃꯈꯥꯗꯤ ꯍꯌꯦꯡ ꯋꯥꯀꯤꯡ ꯆꯠꯄꯗ ꯑꯣꯏꯅ ꯁꯥꯟꯅꯔꯁꯤ꯫" "ꯐꯔꯦ, ꯐꯔꯦ, ꯆꯠꯂꯣ, ꯆꯠꯂꯣ꯫ ꯃꯨꯅꯥꯜꯗꯣ ꯊꯦꯡꯅꯔꯕꯗꯤ ꯕꯥꯇꯣꯟ ꯆꯤꯠꯊꯗꯅꯕ ꯈꯔ ꯍꯥꯏꯌꯨꯀꯣ꯫" ꯄꯨꯝꯅꯃꯛꯄꯨ ꯈꯨꯔꯨꯝꯖꯔꯤ꯫